ꯏꯖꯨꯀꯦꯁꯟ ꯑꯃꯗꯤ ꯍꯦꯜꯊ ꯑꯦꯟ ꯁꯔꯚꯤꯁꯦꯁ ꯈꯛ ꯅꯠꯇꯅ ꯏꯟꯗꯤꯌꯥꯒ ꯃꯔꯤ ꯂꯩꯅꯕ ꯊꯕꯛ ꯊꯧꯔꯝ ꯈꯨꯗꯤꯡꯃꯛ ꯊꯤꯡꯖꯤꯜꯂꯦ ꯍꯥꯏꯅ ꯀꯣꯀꯣꯃꯤꯅ ꯃꯦꯗꯤꯌꯥꯒꯤ ꯈꯨꯠꯊꯥꯡꯗ ꯃꯅꯤꯄꯨꯔ ꯄꯨꯝꯕꯗ ꯂꯥꯎꯊꯣꯛꯈ꯭ꯔꯦ꯫ ꯃꯅꯤꯄꯨꯔꯗ ꯏꯟꯗꯤꯌꯥ ꯒꯚꯔꯟꯃꯦꯟꯠꯀꯤ ꯍꯥꯡꯉꯤꯕ ꯂꯣꯏꯁꯪ ꯄꯨꯝꯅꯃꯛ, ꯁꯦꯟꯇ꯭ꯔꯦꯜ ꯑꯣꯐꯤꯁ ꯄꯨꯝꯅꯃꯛ ꯈꯨꯗꯛꯇꯒꯤ ꯑꯊꯤꯡꯕ ꯊꯝꯃꯦ, ꯈꯨꯗꯛꯇꯒꯤ ꯁꯠꯗꯥꯎꯟ ꯇꯧꯒꯅꯤ ꯍꯥꯏꯗꯨꯅ ꯀꯣꯀꯣꯃꯤꯅ ꯂꯥꯎꯊꯣꯛꯆꯔꯦ꯫ ꯃꯁꯤꯗ ꯑꯩꯈꯣꯏ ꯃꯍꯩꯂꯣꯏꯁꯪ ꯑꯃꯗꯤ ꯍꯦꯜꯊꯀ ꯃꯔꯤ ꯂꯩꯅꯕ ꯍꯣꯁꯄꯤꯇꯥꯜ ꯅꯠꯇꯅ ꯑꯇꯣꯞꯄ ꯍꯤꯔꯝ ꯑꯃꯠꯇꯒꯤ ꯑꯩꯈꯣꯏ ꯁꯦꯟꯇ꯭ꯔꯦꯜꯒꯤ ꯑꯣꯐꯤꯁꯁꯤꯡ ꯃꯅꯤꯄꯨꯔꯗ ꯍꯧꯖꯤꯛ ꯍꯥꯡꯕ ꯌꯥꯔꯣꯏ, ꯄꯨꯝꯅꯃꯛ ꯊꯣꯡ ꯂꯣꯟꯒꯗꯕꯅꯤ꯫ ꯑꯗꯨꯒꯤ ꯃꯈꯥ ꯇꯥꯔꯛꯄꯗ ꯃꯅꯤꯄꯨꯔꯗ ꯂꯩꯔꯤꯕ ꯍꯧꯖꯤꯛ ꯃꯅꯤꯄꯨꯔꯗꯒꯤ ꯃꯤꯍꯨꯠ ꯑꯣꯏꯅ, ꯃꯅꯤꯄꯨꯔꯒꯤ ꯃꯐꯝ ꯈꯨꯗꯤꯡꯃꯛꯇꯒꯤ ꯃꯤꯍꯨꯠ ꯑꯣꯏꯅ ꯀꯥꯔꯤꯕ MLAꯁꯤꯡꯅ ꯃꯈꯣꯏ ꯄꯨꯝꯅꯃꯛ ꯄꯨꯡ 24ꯒꯤ ꯃꯅꯨꯡꯁꯤꯗ ꯄꯨꯟꯁꯤꯜꯂꯀꯥꯟꯗ ꯆꯞ ꯆꯥꯕ ꯃꯈꯣꯏꯒꯤ ꯋꯥꯔꯦꯞ ꯑꯗꯨ ꯃꯤꯌꯥꯝ ꯈꯪꯅ ꯏꯟꯗꯤꯌꯥ ꯒꯚꯔꯟꯃꯦꯟꯠꯀꯤ ꯃꯐꯝꯗ ꯆꯞ ꯆꯥꯅ ꯊꯝꯃꯛꯀꯗꯕꯅꯤ꯫ ꯃꯈꯣꯏꯅ ꯉꯁꯤ ꯇꯧꯒꯗꯣꯏꯁꯤ ꯀꯩꯅꯣ ꯍꯥꯏꯁꯦ ꯆꯞ ꯆꯥꯅ ꯃꯤꯌꯥꯝꯗ ꯂꯥꯎꯊꯣꯛꯀꯗꯕꯅꯤ꯫ ꯃꯗꯨꯗ ꯃꯤꯌꯥꯝꯅ ꯄꯦꯟꯗꯕ ꯊꯣꯛꯑꯕ ꯑꯗꯨ ꯑꯣꯏꯇꯥꯔꯒꯗꯤ ꯃꯈꯣꯏꯅ ꯃꯗꯨꯒꯤ ꯇꯦꯛꯆꯥꯛ ꯄꯨꯝꯕ ꯃꯈꯣꯏꯁꯨ ꯄꯨꯕꯗ ꯁꯔꯨꯛ ꯌꯥꯒꯗꯕꯅꯤ ꯍꯥꯏꯕꯁꯤ ꯃꯅꯤꯄꯨꯔ ꯃꯤꯌꯥꯝꯒꯤ ꯋꯥꯔꯦꯞꯅꯤ꯫ ꯑꯍꯨꯝꯁꯨꯕꯗ, ꯑꯩꯈꯣꯏ ꯀꯨꯀꯤꯅ Armed Forces Special Powers Act ꯂꯩꯕ ꯃꯐꯝꯗꯒꯤ ꯃꯤꯆꯝ ꯃꯤꯌꯥꯝꯗ ꯂꯥꯟ ꯇꯥꯔꯛꯑ ꯇꯥꯔꯛꯑꯒ ꯂꯧꯃꯤ ꯅꯤꯡꯉꯣꯜ ꯑꯣꯏꯅ ꯂꯩꯖꯕ ꯂꯧꯃꯤ ꯃꯁꯥꯒꯤ ꯂꯧ ꯈꯥꯎꯖꯔꯤꯉꯩꯗ ꯅꯣꯡꯃꯩꯅ ꯀꯥꯞꯄꯒ ꯍꯥꯠꯄ, ꯃꯤꯒꯤ ꯈꯨꯟ ꯈꯨꯡꯒꯪꯁꯤꯡꯗ ꯀꯨꯝꯊꯔꯛꯑꯒ ꯂꯥꯟ ꯇꯥꯔꯒ ꯃꯩ ꯊꯥꯗꯣꯛꯑꯝꯕ, ꯕꯣꯝ ꯀꯥꯞꯁꯤꯜꯂꯝꯕ, ꯃꯤ ꯐꯥꯔꯒ ꯄꯨꯈꯤꯕ, ꯑꯐꯁꯄꯥ ꯂꯩꯕ ꯃꯐꯝ ꯈꯨꯗꯤꯡꯃꯛꯇꯒꯤ ꯀꯨꯀꯤ ꯈꯨꯠꯂꯥꯏ ꯄꯥꯏꯕ ꯏꯟꯗꯤꯌꯥ ꯒꯚꯔꯟꯃꯦꯟꯠꯒ ꯑꯦꯒ꯭ꯔꯤꯃꯦꯟꯠ ꯁꯥꯏꯟ ꯇꯧꯔꯒ ꯂꯩꯕ ꯀꯥꯡꯕꯨꯁꯤꯡꯁꯤꯅ ꯆꯪꯗꯅ ꯆꯪꯗꯅ ꯂꯥꯟ ꯇꯥꯕꯁꯤꯗ ꯀꯔꯤꯃꯠꯇ ꯇꯧꯗ꯭ꯔꯒ ꯏꯟꯗꯤꯌꯥ ꯒꯚꯔꯟꯃꯦꯟꯠꯗ ꯅꯣꯡꯃꯩ ꯃꯔꯨ ꯑꯃ ꯀꯥꯞꯇ꯭ꯔꯤꯕ, ꯏꯟꯗꯤꯌꯥ ꯒꯚꯔꯟꯃꯦꯟꯠꯀꯤ ꯂꯥꯟꯃꯤꯒ ꯅꯣꯡꯃꯩ ꯃꯔꯨ ꯑꯃ ꯃꯨꯛꯅꯗꯅ ꯇꯧꯗ꯭ꯔꯤꯕ ꯑꯗꯨꯒꯨꯝꯕ ꯃꯐꯝꯁꯤꯡꯗ ꯃꯤꯌꯥꯝꯅ ꯌꯥꯗ꯭ꯔꯕ, ꯃꯥꯂꯦꯝꯒꯤ ꯃꯤꯌꯥꯝꯅ ꯀꯟꯗꯦꯝ ꯇꯧꯔꯒ ꯂꯩꯔꯕ ꯑꯗꯨꯒꯨꯝꯂꯕ ꯗ꯭ꯔꯥꯀꯣꯅꯤꯌꯟ ꯑꯣꯏꯕ, ꯏꯟꯍ꯭ꯌꯨꯃꯦꯟ ꯑꯣꯏꯕ, ꯔꯦꯁꯤꯌꯦꯜ ꯑꯣꯏꯕ, ꯑꯣꯄ꯭ꯔꯦꯁꯤꯚ ꯑꯣꯏꯕ Armed Forces Special Powers Act police station ꯇꯔꯨꯛꯇ ꯅꯝꯗꯅ ꯏꯟꯗꯤꯌꯥ ꯒꯚꯔꯟꯃꯦꯟꯠꯅ ꯑꯃꯨꯛ ꯊꯝꯖꯤꯜꯂꯛꯏꯕꯁꯦ, ꯃꯁꯤ ꯑꯀꯛꯅꯕ ꯃꯇꯝꯗ ꯑꯊꯨꯕꯗ ꯍꯟꯗꯣꯛꯅꯅꯕꯒꯤ ꯋꯥꯔꯦꯞ ꯐꯤꯔꯦꯞ ꯃꯅꯤꯄꯨꯔ ꯒꯚꯔꯟꯃꯦꯟꯠꯅ ꯂꯧꯔꯒ ꯍꯟꯗꯣꯛꯀꯗꯕꯅꯤ꯫ ꯃꯗꯨ ꯏꯟꯗꯤꯌꯥ ꯒꯚꯔꯟꯃꯦꯟꯠꯅ ꯍꯟꯗꯣꯛꯍꯟꯒꯗꯕꯅꯤ꯫ ꯏꯟꯗꯤꯌꯥ ꯒꯚꯔꯟꯃꯦꯟꯠꯅꯁꯨ ꯃꯗꯨ ꯍꯟꯗꯣꯛꯅꯅꯕ ꯊꯕꯛ ꯇꯧꯒꯗꯕꯅꯤ꯫ ꯀꯔꯤꯒꯨꯝꯕ ꯃꯗꯨ ꯍꯟꯗꯣꯛꯄ ꯉꯝꯗꯕ ꯇꯥꯔꯒꯗꯤ ꯍꯥꯏꯔꯤꯕ ꯄꯣꯠ ꯑꯁꯤꯒꯤ ꯃꯥꯌꯣꯛꯇ ꯃꯅꯤꯄꯨꯔ ꯃꯤꯌꯥꯝꯅ ꯏꯟꯗꯤꯌꯥꯅ ꯃꯅꯤꯄꯨꯔꯗ ꯇꯧꯔꯤꯕꯁꯤ ꯀꯔꯤꯅꯣ ꯍꯥꯏꯕꯁꯤꯒꯤ ꯆꯞ ꯆꯥꯕ ꯑꯇꯥꯕꯤ ꯑꯃ ꯈꯪꯗꯣꯛꯅꯅꯕꯒꯤ ꯈꯣꯡꯖꯪ ꯆꯪꯁꯤꯟꯅꯅꯕ ꯑꯩꯈꯣꯏ ꯁꯦꯝ ꯁꯥꯗꯨꯅ ꯂꯩꯔꯦ꯫ ꯑꯗꯨꯅ ꯍꯥꯏꯔꯤꯕ ꯑꯐꯁꯄꯥ ꯊꯝꯖꯤꯜꯂꯛꯏꯕ ꯑꯁꯤꯒꯤ ꯃꯥꯌꯣꯛꯇ ꯃꯤꯌꯥꯝꯒꯤ ꯄꯦꯟꯗꯕ, ꯃꯤꯌꯥꯝꯒꯤ ꯌꯥꯅꯤꯡꯗꯕ ꯑꯃꯗꯤ ꯏꯟꯗꯤꯌꯥ ꯒꯚꯔꯟꯃꯦꯟꯠꯅ ꯅꯥꯀꯣꯏꯅꯅ ꯁꯧꯒꯠꯂꯒ ꯊꯝꯃꯤꯕ ꯀꯨꯀꯤ ꯂꯥꯜꯍꯧꯕꯁꯤꯡ ꯑꯗꯨꯒꯤ ꯃꯊꯛꯇ ꯈꯣꯡꯖꯪ ꯆꯪꯁꯤꯟꯅꯅꯕꯒꯤꯗꯃꯛꯇ ꯉꯁꯤꯒꯤ ꯅꯨꯡꯗꯥꯡ ꯑꯁꯤꯗꯒꯤ ꯍꯧꯔꯀꯥꯟꯗ ꯃꯅꯤꯄꯨꯔꯒꯤ ꯃꯤꯌꯥꯝꯗ ꯃꯥꯏꯀꯩ ꯃꯥꯏꯀꯩꯗꯒꯤ ꯂꯩꯀꯥꯏ ꯈꯨꯗꯤꯡꯃꯛꯅ ꯊꯣꯛꯄꯤꯔꯛꯑꯒ ꯃꯩꯔꯥꯒꯤ ꯔꯦꯂꯤ ꯆꯠꯄꯤꯔꯀꯥꯟꯗ ꯏꯁꯥ ꯏꯁꯥꯒꯤ ꯄꯦꯟꯗꯕ ꯈꯣꯜꯂꯥꯎꯁꯤꯡ ꯑꯁꯦ ꯃꯅꯤꯄꯨꯔꯗꯒꯤ Armed Forces Special Powers Act ꯑꯁꯤ ꯊꯝꯖꯤꯜꯂꯛꯏꯕꯁꯦ ꯂꯧꯊꯣꯛꯇꯕ ꯌꯥꯔꯣꯏ ꯍꯥꯏꯕꯁꯤ ꯈꯣꯜꯂꯥꯎ ꯃꯌꯥꯝ ꯄꯨꯟꯅ ꯂꯥꯎꯃꯤꯟꯅꯁꯤ ꯍꯥꯏꯕ ꯋꯥꯐꯝꯁꯤꯃꯁꯨ ꯊꯝꯖꯔꯤ꯫